ꯈꯤꯇꯪ ꯇꯧꯖꯔꯝꯒꯦ꯫ ꯑꯗꯨꯒꯤ ꯃꯇꯨꯡꯗ ꯉꯁꯤꯗꯤ ꯁꯝ ꯂꯥꯡꯁꯤ ꯑꯃꯨꯛꯇꯪ ꯁꯦꯡꯗꯣꯛ ꯂꯥꯛꯇꯣꯛꯀꯅꯤꯅꯦ꯫ ꯀꯣꯛꯁꯦ, ꯁꯝꯁꯤ ꯌꯥꯝ ꯁꯥꯡꯉꯦ, ꯅꯨꯡꯉꯥꯏꯇ꯭ꯔꯦ꯫ ꯃꯤꯗꯜ ꯏꯁꯀꯤ ꯑꯞꯗꯦꯠꯁꯤ ꯌꯥꯝꯅ ꯅꯨꯡꯉꯥꯏꯕ ꯑꯞꯗꯦꯠꯁꯨ ꯂꯩ, ꯅꯨꯡꯉꯥꯏꯇꯕ ꯑꯞꯗꯦꯠꯁꯨ ꯂꯩ꯫ ꯍꯧꯖꯤꯛꯇ ꯏꯔꯥꯟ ꯑꯃꯁꯨꯡ ꯑꯃꯦꯔꯤꯀꯥ, ꯏꯔꯥꯟ ꯑꯃꯁꯨꯡ ꯑꯃꯦꯔꯤꯀꯥꯁꯤꯗꯤ ꯃꯌꯥꯝꯁꯨ ꯈꯪꯉꯤꯗꯨꯅꯤ, ꯃꯈꯣꯏꯁꯤ ꯗꯤꯜ ꯑꯃ ꯇꯧꯅꯈ꯭ꯔꯦ ꯍꯥꯏꯕꯁꯦ꯫ ꯂꯥꯟꯁꯤ ꯂꯦꯞꯄꯒꯤ ꯃꯇꯥꯡꯗ ꯅꯨꯃꯤꯠ 6ꯅꯤꯒꯤ MOU ꯍꯥꯏꯅ, ꯃꯦꯃꯣꯔꯦꯟꯗꯝ ꯑꯣꯐ ꯑꯟꯗꯔꯁꯇꯦꯟꯗꯤꯡ ꯍꯥꯏꯅ ꯋꯥꯔꯤ ꯑꯃ ꯍꯧꯖꯤꯛ ꯌꯥꯝ ꯀꯟꯅ ꯁꯥꯟꯅꯗꯅ ꯑꯗꯨꯒꯨꯝꯕ ꯑꯦꯒ꯭ꯔꯤꯃꯦꯟꯗꯨꯗ ꯌꯥꯅꯔꯒ ꯍꯧꯖꯤꯛ ꯂꯩꯅꯔꯤꯕꯅꯤ ꯏꯔꯥꯟ ꯑꯃꯁꯨꯡ ꯑꯃꯦꯔꯤꯀꯥ꯫ ꯑꯁꯤꯒꯤ ꯃꯔꯛꯇ ꯏꯖꯔꯥꯌꯦꯜ ꯂꯤꯗ ꯇꯧꯔꯤꯁꯦ꯫ ꯏꯖꯔꯥꯌꯦꯜ ꯂꯤꯗ ꯇꯧꯕꯁꯤꯅ ꯁꯥꯎꯠ ꯂꯦꯕꯅꯟ ꯑꯃꯁꯨꯡ ꯂꯦꯕꯅꯟꯗ ꯂꯦꯞꯇꯕꯤ ꯁ꯭ꯇ꯭ꯔꯥꯏꯛ ꯇꯧꯏꯀꯣ꯫ ꯇꯧꯕꯒꯤ ꯃꯇꯨꯡꯗ ꯃꯤ ꯃꯌꯥꯝ ꯑꯃ ꯁꯍꯤꯗ ꯇꯧꯊꯣꯛꯄꯒꯤ ꯃꯇꯨꯡꯗ ꯑꯃꯨꯛꯀ ꯏꯔꯥꯟꯒꯤ ꯇꯔꯞꯇꯒꯤ ꯄ꯭ꯔꯦꯁꯔ ꯄꯤꯔꯗꯨꯅ ꯑꯃꯦꯔꯤꯀꯥꯗ ꯍꯧꯖꯤꯛꯀꯤ ꯂꯦꯕꯅꯟꯒꯁꯨ ꯑꯃꯨꯛꯀ ꯁꯤꯁꯐꯥꯌꯔ ꯇꯧꯍꯜꯂꯦ꯫ ꯁꯤꯁꯐꯥꯌꯔ ꯇꯧꯕꯁꯤꯗ ꯁꯥꯎꯠ ꯂꯦꯕꯅꯟꯁꯤ ꯌꯥꯎꯗꯦꯀꯣ꯫ ꯁꯥꯎꯠ ꯂꯦꯕꯅꯟꯁꯤꯗ ꯂꯦꯕꯅꯟꯒꯤ ꯑꯥꯔꯃꯤꯅ ꯀꯟꯇ꯭ꯔꯣꯜ ꯇꯧꯕ ꯑꯃꯁꯨꯡ ꯍꯤꯖꯕꯨꯜꯂꯥ ꯃꯅꯤꯡ ꯍꯜꯕ ꯑꯁꯤꯒꯨꯝꯕ ꯀꯩꯅꯣꯝꯅꯤꯀꯣ꯫ ꯁꯦꯝ ꯇꯨ ꯁꯦꯝ ꯍꯥꯏꯕꯗ ꯑꯩꯈꯣꯏꯒꯤ ꯏꯖꯔꯥꯌꯦꯜꯗ ꯄꯤꯖꯜꯕꯗꯣ, ꯁꯥꯎꯠ ꯂꯦꯕꯅꯟꯁꯤ ꯂꯧꯖꯔꯣ ꯍꯥꯏꯅ ꯄꯤꯖꯜꯕꯗꯣ, ꯑꯗꯨꯒꯨꯝꯕꯒꯤ ꯃꯑꯣꯡꯗꯅꯤ꯫ ꯑꯗꯨ ꯍꯤꯖꯕꯨꯜꯂꯥꯅ ꯌꯥꯗꯦ꯫ ꯍꯧꯖꯤꯛ ꯏꯔꯥꯟꯒꯤ ꯕꯤꯗꯦꯁ ꯃꯟꯇ꯭ꯔꯥꯂꯌꯒꯤ ꯄ꯭ꯔꯕꯛꯇꯥ ꯕꯥꯒꯩꯅ ꯍꯥꯏꯔꯤꯁꯤꯅꯕꯨ, बागई का कहना है कि ईरानी कतरी अधिकारी यूएस के साथ एमओयू डील और ईरान के फ्रीज, MOU deal, MOU deal ꯑꯃꯁꯨꯡ ꯏꯔꯥꯟꯒꯤ ꯐ꯭ꯔꯤꯖ ꯑꯣꯏꯈꯤꯕ ꯄꯩꯁꯥ ꯃꯈꯩꯁꯤꯒꯤ ꯃꯇꯥꯡꯗ ꯗꯣꯍꯥꯗ ꯖꯦꯔꯦꯗ ꯀꯨꯁꯅꯦꯔ ꯑꯃꯁꯨꯡ ꯁ꯭ꯇꯤꯚ ꯋꯤꯠꯀꯣꯐꯀ ꯗꯣꯍꯥꯗ ꯋꯥꯔꯤ ꯁꯥꯟꯅꯕꯩ ꯋꯥꯅꯤ꯫ ꯑꯁꯤꯗ ꯍꯧꯖꯤꯛꯀꯤ ꯁ꯭ꯇ꯭ꯔꯦꯠ ꯑꯣꯐ ꯍꯣꯔꯃꯨꯖꯀꯤ ꯃꯇꯥꯡꯒꯤ ꯋꯥꯔꯤ ꯑꯃꯐꯥꯎ ꯌꯥꯎꯗꯦꯀꯣ꯫ ꯑꯁꯤꯗ ꯋꯥꯔꯤ ꯁꯥꯟꯅꯗꯧꯔꯤꯁꯤ ꯀꯔꯤꯅꯣ ꯍꯥꯏꯕꯗ MOU ꯗꯤꯜꯁꯤꯒꯤ ꯍꯧꯖꯤꯛ ꯚꯥꯏꯑꯣꯂꯦꯁꯟ ꯇꯧꯔꯤꯕ ꯑꯁꯤꯒꯤ ꯃꯇꯥꯡꯗ ꯑꯃꯁꯨꯡ ꯏꯔꯥꯟꯒꯤ ꯐ꯭ꯔꯤꯖ ꯇꯧꯗꯨꯅ ꯊꯝꯈꯤꯕ ꯄꯩꯁꯥꯗꯣ ꯑꯗꯨ ꯊꯥꯗꯣꯛꯄꯒꯤꯅꯤ꯫ ꯑꯗꯨꯒ ꯍꯧꯖꯤꯛꯁꯨ ꯏꯔꯥꯟꯒꯤ ꯇꯔꯞꯇꯒꯤ ꯀ꯭ꯂꯤꯌꯥꯔ ꯋꯥꯅꯤꯀꯣ, ꯏꯔꯥꯟꯒꯤ ꯇꯔꯞꯇꯒꯤ ꯍꯧꯖꯤꯛꯁꯨ ꯍꯥꯏꯔꯤ, ꯑꯔꯥꯡ ꯅꯍꯥꯟ ꯂꯥꯟ ꯇꯧꯅꯈꯤꯕꯗꯨꯒꯤ ꯃꯇꯥꯡꯗ ꯑꯃꯦꯔꯤꯀꯥꯒ ꯋꯥꯔꯤ ꯁꯥꯟꯅꯅꯤꯡꯉꯥꯏ ꯋꯥꯐꯝ ꯑꯃꯐꯥꯎ ꯂꯩꯇꯦ ꯍꯥꯏꯅ ꯏꯔꯥꯟꯒꯤ ꯇꯔꯞꯇꯒꯤ ꯀ꯭ꯂꯤꯌꯥꯔ ꯋꯥꯅꯤꯁꯦ꯫ ꯑꯗꯨ ꯚꯤꯗꯤꯑꯣ ꯂꯥꯏꯚ ꯑꯁꯤ ꯌꯥꯔꯤꯃꯈꯩ ꯃꯌꯥꯝ ꯁꯤꯌꯔ ꯇꯧꯕꯤꯔꯝꯃꯣ, ꯑꯗꯨꯒ ꯁꯕꯁꯀ꯭ꯔꯥꯏꯕ ꯑꯁꯤ ꯀꯥꯎꯕꯤꯔꯝꯒꯅꯨ ꯏꯆꯤꯟ ꯏꯅꯥꯎ ꯃꯌꯥꯝ꯫ ꯊꯕꯛꯄꯨꯗꯤ ꯍꯌꯦꯡ ꯃꯄꯨ ꯆꯠꯈ꯭ꯔꯅꯤ, ꯑꯗꯨꯗꯒꯤ ꯏꯟꯁꯥ ꯑꯜꯂꯥ ꯑꯩ ꯀꯐꯤꯜ ꯍꯌꯦꯡ ꯆꯠꯈ꯭ꯔꯅꯤ, ꯑꯗꯨꯗꯩꯗꯤ ꯊꯕꯛ ꯀꯣꯝꯂꯅꯤꯀꯣ꯫ ꯃꯥ ꯂꯩꯔꯗꯤ ꯊꯕꯛꯁꯦ ꯈꯔ ꯆꯤꯜꯂꯤ꯫ ꯃꯥꯗꯣ ꯍꯧꯖꯤꯛꯁꯨ ꯃꯍꯥꯛꯀꯤ ꯊꯕꯛ ꯁꯨꯔꯨꯔꯒ ꯂꯥꯛꯏꯕꯅꯤ꯫ ꯀꯄꯤꯜ ꯃꯥꯅꯦ ꯑꯗꯨꯝ ꯑꯩꯈꯣꯏ ꯌꯨꯝꯒꯤ ꯃꯄꯨꯗꯨ ꯅꯠꯇꯦ ꯍꯥꯏꯔꯤꯁꯦ, ꯀꯝꯄꯅꯤꯒꯤ ꯃꯄꯨꯅꯤ ꯍꯥꯏꯔꯤꯁꯦ꯫ ꯀꯝꯄꯅꯤ ꯑꯣꯟꯊꯣꯡ ꯆꯥꯎꯈ꯭ꯔꯕ ꯀꯝꯄꯅꯤ, ꯃꯤ 4,000-5,000 ꯁꯨꯔꯤꯕꯅꯤ, ꯈꯪꯉꯤꯕ꯭ꯔꯥꯅꯦ? ꯑꯗꯨꯒꯤ ꯃꯊꯛꯇ ꯑꯇꯩ ꯑꯇꯩ ꯃꯈꯣꯏꯒꯤ ꯀꯝꯄꯅꯤ ꯃꯆꯥ ꯃꯆꯥ ꯃꯌꯥꯝ ꯑꯃ ꯂꯩꯈ꯭ꯔꯦ꯫ ꯃꯑꯣꯡ ꯃꯑꯣꯡꯒꯤ ꯃꯆꯤꯟ ꯑꯍꯨꯝ ꯃꯔꯤꯃꯛꯀꯤ, ꯈꯪꯉꯤꯕ꯭ꯔꯥ? ꯌꯥꯝ ꯁꯥꯊꯤꯅ ꯄꯩꯁꯥ ꯃꯊꯛꯇ ꯍꯤꯞꯄ ꯖꯥꯠꯇꯨꯅꯤ꯫ ꯄꯨꯔꯥ ꯑꯩꯈꯣꯏꯅ ꯍꯥꯏꯔꯒ ꯁꯦꯈ ꯍꯥꯏꯔꯤꯕꯅꯤ, ꯁꯦꯈ ꯍꯥꯏꯅ ꯀꯧꯅꯔꯤ꯫ ꯃꯥꯒꯤ ꯃꯌꯨꯝꯒꯤ ꯚꯤꯗꯤꯑꯣ ꯑꯩꯉꯣꯟꯗ ꯂꯩ ꯌꯥꯕꯅꯦ, ꯑꯗꯨ ꯑꯩꯅ ꯊꯥꯡꯒꯠꯇ꯭ꯔꯤꯕꯅꯤ꯫ ꯀꯔꯤꯒꯨꯝꯕ ꯚꯤꯗꯤꯑꯣꯗꯨꯅ ꯚꯥꯏꯔꯦꯜ ꯑꯣꯏꯕ ꯇꯥꯔꯗꯤ ꯑꯩ ꯈꯖꯤꯛ ꯈꯔ ꯀꯩꯅꯣꯝ ꯇꯧꯔꯣꯏꯗ ꯃꯥꯔ ꯍꯥꯏꯅ꯫ ꯃꯥꯏ ꯃꯌꯨꯝꯒꯤ ꯃꯅꯨꯡꯒꯤ ꯃꯥꯔꯕꯜ ꯀ꯭ꯔꯥꯛꯇꯨ ꯎꯔꯗꯤ ꯕꯦꯍꯨꯁꯇ ꯇꯥꯏ, ꯁꯦꯡꯅ ꯍꯥꯏꯕꯗ꯫ ꯄꯨꯔꯥ ꯄꯩꯁꯥ ꯃꯊꯛꯇ ꯁꯥꯔꯤꯕꯅꯤ꯫ ꯑꯗꯨꯒꯤ ꯊꯕꯛꯇꯨꯅ ꯈꯖꯤꯛꯇꯪ ꯆꯤꯡꯅ, ꯑꯗꯨꯒ ꯁꯤꯗ ꯍꯧꯖꯤꯛ ꯍꯥꯏꯔꯤꯁꯤꯅꯕꯨ ꯁ꯭ꯇꯤꯚ ꯋꯤꯠꯀꯣꯐ ꯑꯃꯁꯨꯡ ꯖꯦꯔꯦꯗ ꯀꯨꯁꯅꯔ ꯍꯧꯖꯤꯛ ꯗꯣꯍꯥꯗ ꯂꯩ꯫ ꯑꯗꯨꯒ ꯍꯧꯖꯤꯛꯀꯤ ꯏꯔꯥꯟꯒꯤ ꯐ꯭ꯔꯤꯖ ꯇꯧꯈꯤꯕ ꯄꯩꯁꯥ ꯑꯁꯤꯒꯤ ꯃꯇꯥꯡꯗ ꯑꯃꯁꯨꯡ MOUꯒꯤ ꯍꯧꯖꯤꯛꯀꯤ ꯚꯥꯏꯑꯣꯂꯦꯁꯟ ꯇꯧꯈ꯭ꯔꯤꯁꯦ, ꯑꯁꯤꯒꯤ ꯃꯇꯥꯡꯗ ꯃꯤꯇꯤꯡ ꯑꯃ ꯇꯧꯕꯒꯤ ꯋꯥꯅꯤ꯫ ꯑꯗꯨꯒ ꯌꯨꯅꯥꯏꯇꯦꯗ ꯁ꯭ꯇꯦꯠꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯍꯧꯖꯤꯛ ꯍꯥꯏꯈ꯭ꯔꯤꯗꯣ, ꯄꯤꯁꯂꯦ ꯍꯞꯇꯦ ꯍꯝꯂꯥꯗ, ꯑꯁꯤ ꯑꯩꯅ ꯑꯌꯨꯛꯀꯤ ꯄꯥꯎꯗꯁꯨ ꯍꯥꯏꯔꯝꯃꯕꯅꯤ, ꯃꯃꯥꯡꯒꯤ ꯍꯞꯇꯥꯗ ꯂꯥꯟ ꯇꯧꯅꯈꯤꯕꯗꯨꯒꯤ ꯃꯇꯥꯡꯗ ꯏꯔꯥꯟꯒꯤ ꯇꯔꯞꯇꯒꯤ ꯔꯤꯀ꯭ꯋꯦꯁ ꯇꯧꯔꯛꯏꯁꯤꯅꯤ ꯃꯤꯇꯤꯡ ꯑꯃ ꯇꯧꯕꯒꯤ꯫ ꯑꯗꯨ ꯏꯔꯥꯟꯒꯤ ꯇꯔꯞꯇꯒꯤ ꯄꯨꯔꯥ ꯈꯥꯔꯤꯖ ꯇꯧꯈ꯭ꯔꯦ꯫ ꯑꯗꯨꯒ ꯕꯦꯔꯨꯠꯇ ꯑꯃꯨꯛꯀ ꯁꯤꯁꯐꯥꯌꯔꯒꯤ ꯑꯦꯒ꯭ꯔꯤꯃꯦꯟꯠꯒꯤ ꯕꯥꯕꯖꯨꯗ, ꯑꯦꯒ꯭ꯔꯤꯃꯦꯟꯠ ꯑꯣꯏꯅ ꯑꯣꯏꯅ ꯏꯖꯔꯥꯌꯦꯜꯒꯤ ꯁꯦꯅꯥꯒꯤ ꯇꯔꯞꯇꯒꯤ ꯑꯃꯨꯛꯀ ꯑꯦꯇꯦꯛ ꯇꯧꯔꯤꯕꯅꯤ ꯍꯧꯖꯤꯛꯇ ꯕꯦꯔꯨꯠꯇ꯫ ꯏꯖꯔꯥꯌꯦꯜꯒꯤ ꯑꯥꯔꯃꯤꯒꯤ ꯇꯔꯞꯇꯒꯤ, IDFꯀꯤ ꯇꯔꯞꯇꯒꯤ ꯑꯃꯨꯛꯀ ꯕꯦꯔꯨꯠ꯫ ꯃꯥꯗ꯭ꯔꯦꯗꯤ ꯁꯣꯝꯗ ꯂꯣꯏꯅꯃꯛꯇ ꯍꯦꯟꯅ ꯏꯝꯄꯣꯔꯇꯦꯟꯠ ꯍꯥꯏꯕꯕꯨ ꯋꯦꯁ ꯕꯦꯡꯗ ꯏꯖꯔꯥꯌꯦꯜꯒꯤ ꯍꯧꯖꯤꯛꯀꯤ ꯃꯈꯣꯏꯒꯤ ꯀꯩꯅꯣꯝꯁꯤ ꯀꯔꯤꯅꯣ ꯍꯥꯏꯕꯗ, ꯁꯦꯀꯦꯟ ꯁ꯭ꯇꯦꯞꯁꯤ ꯀꯔꯤꯅꯣ ꯍꯥꯏꯕꯗ, ꯋꯦꯁ ꯕꯦꯡꯗ ꯁꯦꯇꯜꯃꯦꯟꯠ 100 ꯇꯥꯍꯜꯕꯒꯤ ꯋꯥꯅꯤ ꯍꯧꯖꯤꯛꯇ꯫ ꯁꯦꯇꯜꯃꯦꯟꯠ 100, ꯁꯦꯇꯜꯃꯦꯟꯠ 100 ꯃꯥꯅꯦ ꯌꯥꯝꯈ꯭ꯔꯕꯅꯤ꯫ ꯃꯁꯤꯒꯤ ꯃꯇꯥꯡꯗꯗꯤ ꯍꯧꯖꯤꯛ ꯐꯥꯎꯕ ꯑꯔꯕ ꯀꯟꯇ꯭ꯔꯤ ꯃꯈꯩ, ꯃꯥꯗ꯭ꯔꯦꯗꯤ ꯍꯧꯖꯤꯛ ꯐꯤꯂꯤꯁꯇꯤꯟ ꯍꯥꯏꯅ ꯏꯁꯩ ꯁꯛꯂꯤꯕ, ꯃꯥꯗ꯭ꯔꯦ ꯒꯖꯥ ꯍꯥꯏꯅ ꯏꯁꯩ ꯁꯛꯂꯤꯕ, ꯏꯔꯥꯟꯅ ꯈꯣꯡꯐꯝ ꯑꯃ ꯁꯪꯕꯗ ꯐ꯭ꯔꯤꯡ ꯐ꯭ꯔꯤꯡ ꯆꯣꯡꯂꯤꯕ ꯍꯨꯏ ꯃꯆꯥ ꯃꯆꯥꯗꯣ ꯑꯃ ꯐꯥꯎꯕ ꯁ꯭ꯇꯦꯠꯃꯦꯟꯠ ꯄꯤꯔꯛꯈꯤꯗ꯭ꯔꯦ꯫ ꯍꯧꯖꯤꯛ ꯋꯦꯁ ꯕꯦꯡꯗ ꯁꯦꯇꯜꯃꯦꯟꯠ 100 ꯇꯥꯍꯜꯒꯅꯤ ꯍꯥꯏꯅ ꯏꯖꯔꯥꯌꯦꯜꯒꯤ ꯇꯔꯞꯇꯒꯤ ꯊꯣꯛꯂꯛꯏꯁꯦ꯫ ꯃꯥꯗ꯭ꯔꯦꯗꯤ ꯃꯈꯥ ꯇꯥꯕꯅ ꯁꯤꯅ, इजरायली सेना ने बेतुनिया को रमल्ला के पश्चिम के गांवों से जोड़ने वाली सड़क पर, ꯕꯦꯇꯨꯅꯤꯌꯥꯁꯤ ꯔꯃꯜꯂꯥꯒꯤ ꯄꯁꯤꯝꯗ ꯃꯈꯣꯏꯒꯤ ꯂꯝꯕꯤ ꯑꯃ, ꯊꯦꯡꯅꯕ ꯂꯝꯕꯤ ꯑꯃ ꯂꯩ ꯑꯗꯨꯒ ꯍꯧꯖꯤꯛꯀꯤ ꯊꯦꯡꯅꯕ ꯂꯝꯕꯤꯁꯤꯗ ꯐꯤꯂꯤꯁꯇꯤꯅꯤ ꯗ꯭ꯔꯥꯏꯚꯔ ꯑꯃꯕꯨ ꯃꯈꯣꯏꯒꯤ ꯁꯦꯇꯂꯔ ꯃꯈꯩꯅ ꯄꯨꯟꯁꯤꯜꯂꯒ, IDF ꯃꯈꯩꯅ ꯄꯨꯟꯁꯤꯜꯂꯒ ꯐꯨꯗꯅ, ꯌꯩꯗꯅ, ꯃꯥꯗ꯭ꯔꯦ ꯊꯤꯟꯗꯅ, ꯑꯁꯤ ꯇꯧꯕꯒꯤ ꯋꯥꯅꯤ ꯑꯍꯥꯟꯕꯒꯤ ꯄꯥꯎꯗ꯫ ꯑꯁꯤꯁꯨ ꯃꯈꯣꯏ ꯚꯤꯗꯤꯑꯣꯗ ꯎꯕꯒꯤ ꯋꯥꯅꯤ꯫ उनकी गाड़ी से खींचकर उस पर हमला करते दिख रहे। ꯃꯥꯕꯨ ꯒꯥꯔꯤꯗꯩ ꯆꯤꯡꯊꯔꯒ ꯍꯧꯖꯤꯛꯀꯤ ꯐꯤꯂꯤꯁꯇꯤꯅꯤꯁꯤꯕꯨ ꯋꯦꯁ ꯕꯦꯡꯗ ꯌꯥꯝ ꯁꯥꯊꯤꯅ, ꯌꯥꯝ ꯁꯥꯊꯤꯅ, ꯁꯤ ꯑꯜ ꯖꯖꯤꯔꯥꯒꯤ ꯔꯤꯄꯣꯔꯠꯅꯤ꯫ हमारे साथियों के मुताबिक इजरायली सेना ने जेरूसलम में उत्तर में UNRWA द्वारा चलाए जा रहे कलंदिया वोकेशनल ट्रेनिंग सेंटर पर धावा बोला꯫ ꯁꯤꯒꯨꯝꯅ ꯃꯌꯥꯝ ꯑꯃ ꯇ꯭ꯔꯦꯅꯤꯡ ꯁꯦꯟꯇꯔ ꯃꯗꯩꯗꯤ ꯋꯦꯁ ꯕꯦꯡꯗꯇ ꯅꯠꯇꯦ, ꯒꯥꯖꯥꯗ, ꯒꯥꯖꯥꯁꯤ ꯍꯧꯖꯤꯛꯇ 70%, ꯑꯜ ꯖꯖꯤꯔꯥꯒꯤ ꯔꯤꯄꯣꯔꯠꯅꯤ, 70% ꯃꯈꯣꯏꯅ ꯍꯧꯖꯤꯛ ꯂꯧꯁꯤꯟꯈ꯭ꯔꯦ ꯒꯥꯖꯥꯁꯦ꯫ ꯒꯥꯖꯥꯁꯤꯗ ꯍꯧꯖꯤꯛ ꯖꯥꯌꯨꯅꯤꯁ, IDFꯅ ꯖꯥꯌꯨꯅꯤꯁ ꯔꯤꯐ꯭ꯌꯨꯖꯤ ꯃꯈꯩꯅ 70%, ꯋꯥꯂꯦꯀꯨꯝ ꯑꯁꯂꯥꯝ, 70% ꯄꯨꯔꯥ ꯀꯕꯖꯥ ꯇꯧꯈ꯭ꯔꯦ꯫ ꯑꯗꯨꯒꯁꯨ, ꯋꯥꯂꯦꯀꯨꯝ ꯑꯁꯂꯥꯝ ꯀꯤꯔꯐꯥꯟ, ꯑꯗꯨꯒꯁꯨ ꯀꯔꯤꯝꯇ ꯋꯥ ꯑꯃ ꯉꯥꯡꯗ꯭ꯔꯤꯕꯅꯤ ꯑꯇꯩ ꯃꯈꯩꯁꯦ꯫ गैर कानूनी रिटायर बस्ती के इजरायली बसने वाले नबलुस के दक्षिण में असीरा अल किबलिया में गांव के काउंसिल स्टाफ पर हमला किया। ꯃꯌꯥꯝ ꯑꯃꯅꯤ ꯁꯤꯗ ꯋꯦꯁ ꯕꯦꯡꯗ ꯃꯐꯝ ꯀꯌꯥꯗꯅꯣ ꯁꯤꯗ ꯃꯥꯅ ꯍꯥꯏꯔꯤꯁꯦ ꯅꯕꯂꯨꯁ, ꯃꯗꯩꯗꯤ ꯁꯣꯝꯗꯅꯕꯨ ꯕꯦꯠ ꯂꯍꯝ, ꯕꯦꯠ ꯂꯍꯝꯗꯅꯕꯨ स्कूल के 60 साल पुराने खेल के मैदान को गिरा दिया꯫ ꯁꯤꯁꯨ ꯁ꯭ꯀꯨꯜꯒꯤ ꯃꯈꯣꯏꯒꯤ ꯃꯦꯗꯥꯟ ꯑꯃꯕꯨ ꯐꯨꯒꯥꯏ ꯌꯩꯈꯥꯏꯕꯒꯤ ꯋꯥꯅꯤ꯫ ꯁꯤꯅꯕꯨ ꯀꯗꯥꯏꯗꯅꯣ ꯍꯥꯏꯕꯗ ꯕꯦꯠ ꯂꯍꯝ, ꯃꯊꯛꯀꯤꯁꯤꯅꯕꯨ ꯀꯗꯥꯏꯗꯅꯣ ꯍꯥꯏꯕꯗ ꯀꯩꯅꯣꯝꯗ ꯑꯩꯈꯣꯏꯒꯤ ꯅꯕꯂꯨꯁ, ꯃꯗꯩ ꯁꯣꯝꯗꯅꯕꯨ ꯑꯃꯨꯛꯀ ꯀꯗꯥꯏꯗꯅꯣ ꯖꯦꯔꯨꯁꯥꯂꯦꯝ, ꯃꯗꯩꯗꯤ ꯁꯣꯝꯗꯅ ꯑꯃꯨꯛꯀ ꯔꯃꯜꯂꯥ, ꯑꯁꯤ ꯃꯈꯩꯁꯤꯗ IDF ꯑꯃꯁꯨꯡ ꯃꯈꯣꯏꯒꯤ ꯁꯦꯇꯂꯔ ꯃꯈꯩꯒꯤ ꯗꯤꯅꯦ, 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 ꯅꯨꯃꯤꯠ ꯆꯨꯞꯄ, ꯅꯨꯃꯤꯠ ꯆꯨꯞꯄ ꯐꯤꯂꯤꯁꯇꯤꯅꯤ ꯃꯈꯩꯁꯤꯒꯤ ꯃꯊꯛꯇ ꯃꯈꯣꯏꯅ ꯖꯨꯂꯨꯝ ꯇꯧꯕꯁꯦ ꯍꯦꯟꯖꯜꯂꯛꯏꯕꯅꯤ, ꯏꯆꯤꯟ ꯏꯅꯥꯎ ꯃꯌꯥꯝ꯫ ꯑꯗꯨꯒꯁꯨ ꯕꯁ ꯁꯤꯒꯤ ꯃꯇꯥꯡꯗ ꯊꯣꯛꯂꯒ ꯋꯥ ꯉꯥꯡꯉꯤꯁꯤ ꯏꯔꯥꯟ ꯈꯛꯇꯅꯤ꯫ ꯑꯇꯩꯗꯤ ꯂꯣꯏꯅ, ꯂꯣꯏꯅ Aꯗꯒꯤ Z ꯐꯥꯎꯕ ꯂꯣꯏꯅ ꯏꯖꯔꯥꯌꯦꯜꯒꯤ ꯃꯆꯨꯝ ꯆꯥꯕ ꯉꯥꯛꯇꯅꯤ꯫ Aꯗꯒꯤ Z ꯐꯥꯎꯕ ꯍꯥꯏꯔꯤꯕꯅꯤ꯫ Aꯗꯒꯤ Z ꯐꯥꯎꯕ ꯁꯤꯒꯤ ꯃꯇꯥꯡꯗ, ꯐꯤꯂꯤꯁꯇꯤꯟꯒꯤ ꯃꯇꯥꯡꯗ ꯑꯣꯏꯒꯦꯔꯥ, ꯍꯧꯖꯤꯛ ꯏꯔꯥꯟꯅ ꯇꯧꯔꯛꯏꯁꯤꯅ ꯏꯔꯥꯟꯒꯤ ꯐ꯭ꯔꯤꯖ ꯇꯧꯔꯤꯕ ꯄꯩꯁꯥꯁꯦ ꯂꯧꯊꯣꯛꯄ, ꯑꯗꯨꯒ ꯁꯣꯏꯗꯃꯛꯀꯤ ꯐ꯭ꯔꯤꯖꯀꯤ ꯄꯩꯁꯥ ꯃꯈꯩꯁꯦ ꯂꯧꯕꯒꯤ ꯃꯇꯨꯡꯗ ꯏꯔꯥꯟꯅ ꯑꯃꯨꯛꯀ ꯑꯀꯜꯕ ꯑꯃ ꯏꯜꯂꯛꯀꯅꯥꯕ ꯁꯤꯒꯤ ꯔꯤꯖꯟꯁꯤꯗ ꯁꯤꯁꯐꯥꯌꯔ ꯍꯥꯏꯅ꯫ ꯏꯔꯥꯟꯅ ꯉꯝꯗꯅꯕꯨꯗꯤ ꯍꯧꯖꯤꯛꯀꯤ ꯂꯦꯕꯅꯟꯒꯕꯨꯗꯤ ꯁꯤꯁꯐꯥꯌꯔ ꯇꯧꯍꯟꯈ꯭ꯔꯦ꯫ ꯍꯧꯖꯤꯛ ꯒꯥꯖꯥꯗ ꯍꯧꯖꯤꯛ ꯖꯤꯁ ꯇꯔꯥ ꯃꯈꯣꯏꯅ ꯋꯦꯁ ꯕꯦꯡꯗ ꯑꯗꯨꯗꯩꯗꯤ ꯒꯥꯖꯥꯗ ꯖꯨꯂꯨꯝ ꯇꯧꯔꯤꯁꯦ, ꯁꯤꯒꯤꯁꯨ ꯖꯋꯥꯕ ꯏꯟꯁꯥ ꯑꯜꯂꯥꯍ ꯁꯣꯏꯗꯅꯃꯛꯀꯤ ꯏꯔꯥꯟꯒꯤ ꯇꯔꯞꯇꯒꯤ ꯂꯥꯛꯀꯅꯤ꯫ ꯃꯗꯨꯒ ꯅꯨꯃꯤꯠ ꯆꯨꯞꯄꯅꯤ ꯁꯤ꯫ ꯄꯥꯎ ꯍꯥꯏꯕꯕꯨ ꯅꯨꯃꯤꯠ ꯆꯨꯞꯄ ꯑꯁꯤꯅꯤ ꯏꯖꯔꯥꯌꯦꯜꯒꯤ ꯇꯔꯞꯇꯒꯤ ꯗꯦꯂꯤ, ꯗꯦꯂꯤ ꯋꯦꯁ ꯕꯦꯡꯛ ꯑꯃꯁꯨꯡ ꯒꯥꯖꯥꯁꯤꯗ ꯗꯦꯂꯤ ꯑꯃꯁꯨꯡ ꯁꯥꯎꯠ ꯂꯦꯕꯅꯟꯁꯤꯗ ꯅꯣꯡꯃꯇ ꯂꯦꯞꯇꯕꯤꯅꯤ, ꯏꯆꯤꯟ ꯏꯅꯥꯎ ꯃꯌꯥꯝ꯫ ꯑꯗꯨꯗꯩ ꯍꯦꯟꯗꯣꯛꯄ ꯄꯥꯎ ꯀꯔꯤꯝꯇ ꯂꯩꯇꯦ꯫ ꯑꯇꯩ ꯔꯁꯤꯌꯥꯅ ꯀꯔꯤ ꯍꯥꯏꯔꯛꯏ, ꯆꯩꯅꯥꯅ ꯀꯔꯤ ꯍꯥꯏꯔꯛꯏ, ꯐ꯭ꯔꯥꯟꯁꯅ ꯀꯔꯤ ꯍꯥꯏꯔꯛꯏ, ꯏꯔꯥꯟꯅ ꯀꯔꯤ ꯍꯥꯏꯔꯛꯏ, ꯀꯨꯅꯣ ꯃꯇꯂꯕ ꯂꯩꯇꯦ꯫ ꯁꯦꯡꯅ ꯍꯥꯏꯕꯗ ꯃꯈꯣꯏ ꯃꯈꯩꯁꯦ ꯑꯗꯨꯝ ꯈꯣꯡꯗꯨꯅ ꯂꯩꯔꯤꯕꯅꯤ꯫ ꯕꯁ ꯑꯩꯒꯤ ꯍꯥꯏꯕꯕꯨ ꯒꯥꯖꯥꯗ ꯀꯔꯤ ꯑꯣꯏꯔꯤ, ꯋꯦꯁ ꯕꯦꯡꯛꯗ ꯀꯔꯤ ꯑꯣꯏꯔꯤ, ꯑꯁꯤꯅꯤ꯫ ꯏꯔꯥꯟꯒꯤ ꯇꯔꯞꯇꯒꯤ ꯀꯔꯤ ꯑꯦꯛꯁꯟꯅꯣ, ꯑꯁꯤ ꯈꯛꯇꯅꯤ ꯑꯩꯅ ꯃꯌꯥꯝꯗ ꯇꯥꯍꯟꯅꯤꯡꯉꯤꯁꯦ꯫ ꯑꯇꯩꯗꯤ ꯔꯁꯤꯌꯥꯅꯁꯨ ꯏꯖꯔꯥꯌꯦꯜꯕꯨ ꯙꯝꯀꯤ ꯇꯧꯏ, ꯃꯥꯗ꯭ꯔꯩꯗꯤ ꯃꯁꯔꯅꯁꯨ ꯇꯧꯏ, ꯁꯥꯎꯗꯤꯅꯁꯨ ꯇꯧꯏ, ꯀꯇꯔꯅꯁꯨ ꯇꯧꯏ꯫ ꯃꯈꯣꯏꯒꯤ ꯅꯥꯀꯣꯡꯗ ꯆꯪꯗꯕ, ꯀꯥꯟꯅꯗꯕ ꯑꯗꯨ, ꯁꯨꯡꯀꯥꯟ ꯀꯥꯟꯅꯗꯕ, ꯑꯦꯛꯁꯟ ꯎꯕ ꯐꯪꯗꯕ꯫ ꯑꯦꯛꯁꯟ ꯎꯕ ꯐꯪꯉꯤꯁꯦ ꯏꯔꯥꯟꯒꯤ ꯇꯔꯞꯇꯒꯤ ꯑꯦꯛꯁꯟ ꯎꯕ ꯐꯪꯉꯦꯕ꯫ ꯑꯇꯩ ꯀꯔꯝꯕ ꯁꯨꯛ ꯌꯥꯝꯕ ꯉꯁꯤ ꯐꯅ ꯁꯥꯡꯅ ꯑꯩꯅ ꯒꯥꯖꯥꯒꯤ ꯄꯥꯎ ꯃꯌꯥꯝꯗ ꯇꯥꯍꯜꯂꯛꯏꯁꯦ, ꯒꯥꯖꯥꯒꯤ ꯃꯤꯗꯜ ꯏꯁꯀꯤ ꯉꯁꯤ ꯐꯥꯎꯕꯗ ꯀꯇꯔꯅ ꯑꯗꯨ ꯍꯥꯏꯈ꯭ꯔꯦ, ꯇꯨꯔꯀꯤꯅ ꯑꯗꯨ ꯍꯥꯏꯈ꯭ꯔꯦ, ꯐ꯭ꯔꯥꯟꯁꯅ ꯑꯗꯨ ꯍꯥꯏꯈ꯭ꯔꯦ, ꯃꯁꯔꯅ ꯑꯗꯨ ꯍꯥꯏꯈ꯭ꯔꯦ, ꯑꯔꯕꯅ ꯑꯗꯨ ꯍꯥꯏꯈ꯭ꯔꯦ, ꯍꯨꯇꯤꯅ ꯑꯗꯨ ꯍꯥꯏꯈ꯭ꯔꯦ꯫ ꯀꯅꯥꯒꯨꯝꯕꯅ ꯏꯖꯔꯥꯌꯦꯜꯒꯤ ꯃꯊꯛꯇ ꯑꯦꯇꯦꯛ ꯇꯧꯈꯤꯕ꯭ꯔꯣ? ꯑꯃꯨꯛꯇ ꯍꯥꯏꯕꯤꯔꯛꯑꯣ ꯀꯣꯃꯦꯟꯗ꯫ ꯑꯗꯨ ꯑꯣꯏꯔꯗꯤ ꯃꯈꯣꯏꯒꯤ ꯄꯥꯎꯗꯨ ꯐꯥꯜꯇꯨꯅꯥꯕ꯫ ꯃꯈꯣꯏꯅ ꯉꯥꯡꯉꯤꯕ ꯁ꯭ꯇꯦꯠꯃꯦꯟ, ꯃꯈꯣꯏꯅ ꯄꯤꯔꯤꯕ ꯋꯥ ꯃꯈꯩꯗꯨ ꯂꯣꯏꯅ ꯐꯥꯜꯇꯨꯅꯥꯕ꯫ ꯕꯁ ꯏꯔꯥꯟꯅ ꯄꯤꯕ ꯁ꯭ꯇꯦꯠꯃꯦꯟꯗꯨ, ꯏꯔꯥꯟꯒꯤ ꯈꯥꯇꯝ ꯑꯜ ꯑꯝꯕꯤꯌꯥ, IRGCꯒꯤ ꯇꯔꯞꯇꯒꯤ ꯑꯊꯨꯕꯗ ꯏꯖꯔꯥꯌꯦꯜꯅ ꯖꯤꯁ ꯇꯔꯥ ꯍꯧꯖꯤꯛ ꯋꯦꯁ ꯕꯦꯡꯛꯗ, ꯒꯥꯖꯥꯗ ꯂꯥꯟꯁꯤ ꯂꯦꯞꯇꯕ ꯇꯥꯔꯒꯗꯤ ꯑꯗꯨꯒꯤ ꯖꯋꯥꯕ ꯂꯥꯛꯀꯅꯤ ꯁꯤꯅꯤ ꯏꯔꯥꯟꯒꯤ ꯇꯔꯞꯇꯒꯤ꯫ ꯏꯔꯥꯟꯅ ꯃꯃꯥꯡꯗꯁꯨ ꯌꯦꯡꯉꯨ, ꯁꯥꯎꯠ ꯂꯦꯕꯅꯟꯗ ꯂꯥꯟ ꯂꯦꯞꯇ꯭ꯔꯗꯤ ꯅꯣꯔꯗꯔꯟ ꯏꯖꯔꯥꯌꯦꯜꯗ ꯑꯦꯇꯦꯛ ꯇꯧꯅꯤ ꯍꯥꯏꯕꯒꯤ ꯏꯔꯥꯟꯅ ꯇꯧꯈꯤꯕꯅꯤ꯫ ꯑꯗꯨꯅ ꯏꯔꯥꯟꯒꯤ ꯁ꯭ꯇꯦꯠꯃꯦꯟꯁꯤꯅ ꯂꯣꯏꯅ ꯃꯔꯨ ꯑꯣꯏꯔꯤꯁꯦ꯫ ꯑꯇꯩ ꯃꯈꯩꯁꯤꯗꯤ ꯈꯥꯎ ꯄꯥꯏꯕ ꯉꯥꯛꯇꯅꯤ꯫ ꯍꯧꯖꯤꯛ ꯏꯔꯥꯟꯒꯤ ꯁ꯭ꯇ꯭ꯔꯦꯠ ꯑꯣꯐ ꯍꯣꯔꯃꯨꯖꯇ ꯏꯔꯥꯟꯅ ꯑꯦꯛꯁꯄ꯭ꯂꯣꯁꯤꯚ ꯐꯨꯝꯗꯨꯅ ꯂꯩꯈꯤꯕ ꯖꯍꯥꯖ ꯆꯠꯄ ꯌꯥꯗꯅꯕ ꯍꯥꯏꯅ, ꯑꯗꯨꯗꯁꯨ ꯐ꯭ꯔꯥꯟꯁꯀꯤ ꯇꯔꯞꯇꯒꯤ ꯑꯣꯃꯥꯟꯒ ꯃꯤꯆꯪ ꯆꯪꯅꯔꯒ ꯑꯩꯈꯣꯏ ꯁꯦꯡꯗꯣꯛꯀꯅꯤ꯫ ꯃꯥꯗ꯭ꯔꯦ ꯁꯤꯗꯁꯨ ꯑꯃꯨꯛ ꯌꯦꯡꯉꯨ, ꯑꯣꯃꯥꯟꯒꯤ ꯇꯔꯞꯇꯒꯤ ꯍꯧꯖꯤꯛ ꯏꯔꯥꯟꯅ ꯍꯥꯏꯔꯤꯗꯨꯅ ꯁ꯭ꯇ꯭ꯔꯦꯠ ꯑꯣꯐ ꯍꯣꯔꯃꯨꯖꯇ ꯑꯩꯈꯣꯏꯒꯤ ꯁꯦꯀ꯭ꯌꯨꯔꯤꯇꯤ ꯇꯦꯛꯁ ꯂꯧꯕ, ꯑꯗꯨꯗꯩꯗꯤ ꯇꯣꯜ ꯇꯦꯛꯁ ꯂꯧꯕ, ꯑꯗꯨ ꯀꯔꯛꯇꯣ ꯑꯣꯃꯥꯟ ꯑꯔꯕ ꯃꯈꯩ ꯑꯃꯠꯇ ꯑꯣꯏꯈ꯭ꯔꯦ꯫ ꯏꯔꯥꯟ ꯃꯇꯣꯝꯇ ꯂꯩꯍꯧꯔꯦ꯫ ꯏꯔꯥꯟ ꯑꯃꯨꯛꯀ ꯃꯇꯣꯝꯇ ꯂꯩꯍꯧꯔꯤꯕꯅꯤ ꯁꯤ ꯃꯇꯥꯡꯗꯁꯨ, ꯏꯆꯤꯟ ꯏꯅꯥꯎ ꯃꯌꯥꯝ꯫ ꯌꯦꯡꯈ꯭ꯔꯣ ꯑꯗꯨ ꯑꯣꯏꯔꯗꯤ꯫ ꯑꯗꯨꯅ ꯃꯈꯣꯏ ꯄꯨꯝꯅꯃꯛꯁꯦ ꯂꯣꯏꯅ ꯑꯃꯦꯔꯤꯀꯥ ꯑꯃꯁꯨꯡ ꯏꯖꯔꯥꯌꯦꯜꯒꯤ ꯃꯆꯨꯝ ꯆꯥꯕꯅꯤ꯫ Aꯗꯒꯤ Z ꯐꯥꯎꯕ꯫ ꯕꯁ ꯁꯤꯗ ꯏꯔꯥꯟ ꯈꯛꯇꯅꯤ꯫ ꯏꯔꯥꯟ ꯈꯛꯇꯅꯤ ꯁꯤꯗ꯫ ꯏꯔꯥꯟ ꯁꯔꯥ ꯐꯤꯂꯤꯁꯇꯤꯅꯤꯕꯨ ꯑꯖꯥꯗ ꯇꯧꯕ ꯀꯅꯥꯝꯇꯒꯤ ꯕꯥꯞꯀꯤ ꯈꯦꯃꯇꯥ ꯅꯠꯇꯦ꯫ ꯇꯨ ꯁ꯭ꯇꯦꯠ ꯁꯣꯂꯨꯁꯟ ꯄꯨꯔꯛꯄ ꯏꯔꯥꯟ ꯁꯔꯥ ꯑꯇꯩ ꯀꯔꯝ ꯑꯃꯅꯁꯨ ꯉꯝꯂꯣꯏ꯫ ꯍꯧꯖꯤꯛ ꯁꯥꯎꯗꯤ ꯑꯔꯕꯅ ꯇꯁꯂꯤꯝ ꯇꯧꯗ꯭ꯔꯤ, ꯏꯖꯔꯥꯌꯦꯜꯕꯨ ꯂꯧꯖꯟꯗ꯭ꯔꯤ꯫ ꯖꯕ ꯇꯛ ꯇꯨ ꯁ꯭ꯇꯦꯠ ꯁꯣꯂꯨꯁꯟ ꯑꯗꯨꯝ ꯂꯥꯎꯁꯟꯅꯔꯤꯕꯅꯤ꯫ ꯑꯇꯩ ꯃꯌꯥꯝ ꯑꯃꯗꯤ ꯂꯧꯖꯟꯈ꯭ꯔꯦ꯫ ꯃꯥꯗ꯭ꯔꯦꯗꯤ ꯍꯧꯖꯤꯛ ꯑꯃꯨꯛꯀ ꯃꯅꯨꯡꯗ ꯄꯥꯎ ꯑꯃꯅꯕꯨ ꯍꯧꯖꯤꯛꯀꯤ ꯁꯣꯝꯗ ꯀꯩꯅꯣꯝ ꯑꯃ ꯊꯣꯛꯏꯕ ꯍꯦ, ꯀꯔꯤ ꯀꯧꯏꯅꯦ, ꯑꯩꯈꯣꯏꯒꯤ ꯀꯩꯅꯣꯝ ꯃꯌꯥꯗꯅꯤ, ꯌꯃꯟ ꯃꯌꯥꯗ, ꯃꯃꯤꯡꯗꯣ ꯀꯩꯅꯣꯝ ꯀꯧꯏ, ꯀꯥꯎꯈ꯭ꯔꯦ꯫ ꯑꯗꯨꯗ ꯐꯤꯂꯤꯁꯇꯤꯅꯤ ꯃꯈꯩꯁꯦ ꯇꯥꯍꯜꯕꯒꯤ ꯑꯗꯨꯁꯨ ꯍꯣꯠꯅꯔꯤ꯫ ꯑꯗꯨꯗ ꯇꯥꯍꯜꯕꯒꯤꯁꯨ ꯌꯥꯝꯅ ꯀꯟꯅ꯫ ꯒꯥꯖꯥꯗꯤ ꯅꯨꯃꯤꯠ ꯆꯨꯞꯄ ꯒꯥꯖꯥꯗ 70% ꯂꯧꯖꯜꯈ꯭ꯔꯦ ꯍꯥꯏ꯫ ꯁꯀꯤꯅꯥ ꯁꯍꯥꯅꯤ, ꯒꯥꯖꯥꯁꯦ ꯍꯧꯖꯤꯛꯇ ꯑꯍꯥꯟꯕ 30-40 ꯈꯛꯇꯅꯤ IDFꯅ ꯃꯈꯣꯏꯒꯤ ꯌꯦꯂꯣ ꯂꯥꯏꯟꯒꯤ ꯃꯇꯨꯡ ꯏꯟꯅ ꯂꯧꯖꯜꯂꯝꯃꯤꯁꯦ꯫ ꯍꯧꯖꯤꯛꯇꯤ ꯒꯥꯖꯥꯁꯦ 70% ꯏꯖꯔꯥꯌꯦꯜꯒꯤ ꯀꯟꯇ꯭ꯔꯣꯜꯗꯅꯤ꯫ 70% ꯏꯖꯔꯥꯌꯦꯜꯅ ꯄꯨꯔꯥ ꯂꯧꯖꯜꯈ꯭ꯔꯦꯁꯦ꯫ ꯀꯨꯅꯣ ꯃꯈꯣꯏꯒꯤ ꯌꯦꯂꯣ ꯂꯥꯏꯟ ꯑꯗꯨ ꯈꯔ ꯂꯩꯇꯦ꯫ ꯑꯗꯩꯗꯤ ꯑꯔꯥꯡ ꯃꯈꯣꯏꯒꯤ ꯔꯤꯄꯣꯔꯠ ꯊꯣꯛꯂꯛꯏꯕ UNꯒꯤ ꯇꯔꯞꯇꯒꯤ, ꯃꯥꯗ꯭ꯔꯩꯗꯤ ꯃꯈꯣꯏꯒꯤ ꯍ꯭ꯌꯨꯃꯦꯟ ꯔꯥꯏꯠꯁꯀꯤ ꯇꯔꯞꯇꯒꯤ ꯔꯤꯄꯣꯔꯠ ꯊꯣꯛꯂꯛꯏꯗꯣ ꯑꯉꯥꯡ ꯃꯈꯩ ꯍꯥꯠꯄꯒꯤ, ꯑꯗꯨꯒꯤ ꯔꯤꯄꯣꯔꯠꯇꯨ ꯎꯕꯗ ꯏꯖꯔꯥꯌꯦꯂꯤ ꯌꯍꯨꯗꯤꯅꯤ ꯍꯥꯏꯕ ꯃꯈꯩꯁꯤꯗ ꯃꯈꯣꯏꯒ ꯃꯔꯤ ꯂꯩꯅꯕ ꯃꯤ ꯃꯈꯩꯁꯦ ꯑꯩꯒꯤꯗꯤ ꯍꯨꯒꯤ ꯂꯥꯅꯠ ꯍꯥꯏꯕꯗꯨꯕꯨ ꯄꯨꯔꯥ ꯃꯈꯣꯏ ꯃꯈꯩꯁꯦ ꯗꯥꯏꯔꯦꯛ ꯃꯩꯗ ꯆꯣꯡꯁꯤꯜꯂꯅꯤ, ꯃꯩꯗ ꯗꯥꯏꯔꯦꯛ ꯇꯥꯔꯕꯅꯤ꯫ ꯖꯤꯁ ꯇꯔꯥ ꯃꯈꯣꯏ ꯃꯈꯩꯅ ꯒꯥꯖꯥꯗ, ꯋꯦꯁ ꯕꯦꯡꯗ ꯍꯧꯖꯤꯛ ꯑꯉꯥꯡ ꯃꯈꯩ ꯁꯍꯤꯗ ꯇꯧꯔꯤꯕ ꯍꯥꯏ, ꯚꯤꯗꯤꯑꯣ ꯒꯦꯝ ꯀꯦ ꯃꯨꯇꯥꯕꯤꯛ ꯍꯥꯏꯔꯤꯕꯅꯤ꯫ ꯃꯥꯒꯤ ꯔꯤꯄꯣꯔꯠꯇꯨꯗ ꯑꯩꯅ ꯇ꯭ꯔꯥꯟꯁꯂꯦꯠ ꯇꯧꯕꯗ ꯑꯥꯔꯕꯤꯁꯨ ꯈꯔ ꯌꯥꯎꯔꯤ, ꯍꯤꯟꯗꯤꯁꯨ ꯌꯥꯎꯔꯤ, ꯏꯪꯂꯤꯁꯁꯨ ꯌꯥꯎꯔꯤꯀꯣ꯫ ꯑꯩꯅ ꯇ꯭ꯔꯥꯟꯁꯂꯦꯠ ꯇꯧꯕ ꯀꯥꯟꯗ ꯍꯥꯏꯔꯤꯕ ꯃꯥꯒꯤ ꯔꯤꯄꯣꯔꯠꯇꯨꯗ ꯃꯨꯟꯅ ꯇꯥꯍꯧ ꯏꯆꯤꯟ ꯏꯅꯥꯎ ꯃꯌꯥꯝ, ꯚꯤꯗꯤꯑꯣ ꯒꯦꯃꯤꯡꯒꯤ ꯃꯨꯇꯥꯕꯤꯛꯇ ꯁꯤꯀꯥꯔ ꯇꯧꯔꯤꯕꯅꯤ ꯍꯥꯏ ꯑꯉꯥꯡ ꯃꯈꯩꯒꯤ꯫ वीडियो गेमिंग के मुताबिक छोटे बच्चों का शिकार कर रहा है, ꯁꯤꯀꯥꯔ ꯇꯧꯔꯤꯁꯤꯅꯤ꯫ ꯕꯤꯜꯀꯨꯜ ꯊꯣꯛꯇꯦ, ꯕꯤꯜꯀꯨꯜ ꯊꯣꯛꯇꯦ꯫ ꯑꯩꯈꯣꯏ ꯄꯥꯡꯒꯜ ꯕꯤꯜꯀꯨꯜ ꯊꯣꯛꯇꯦ, ꯕꯤꯜꯀꯨꯜ ꯊꯣꯛꯇꯦ꯫ ꯅꯪꯅ ꯍꯥꯏꯕꯗꯣ ꯃꯈꯣꯏꯁꯤ ꯃꯤꯅꯨꯡꯁꯤ ꯁꯨꯛꯂꯩ ꯂꯩꯇꯦ꯫ ꯃꯈꯣꯏ ꯏꯁꯤꯅ ꯃꯈꯣꯏꯁꯨ ꯍꯌꯦꯡ ꯆꯠꯂꯦꯒ ꯑꯗꯨꯗ ꯈꯨꯠꯁꯨ ꯈꯨꯠꯂꯥꯏ ꯄꯥꯏꯔꯒ ꯃꯈꯣꯏꯁꯨ ꯃꯈꯣꯏ ꯃꯤꯇꯝꯗ ꯇꯧꯈꯤꯗꯧꯔꯤꯕꯅꯤ꯫ ꯑꯩꯗꯤ ꯁꯨꯛꯌꯥ ꯌꯥꯗꯦ, ꯑꯩꯗꯤ ꯁꯨꯛꯌꯥ ꯍꯦꯛ ꯌꯥꯗꯦ꯫ ꯑꯩꯒꯤꯗꯤ ꯀ꯭ꯂꯤꯌꯥꯔ ꯋꯥꯅꯤꯀꯣ, ꯑꯩꯒꯤꯗꯤ ꯀ꯭ꯂꯤꯌꯥꯔ ꯋꯥꯅꯤ꯫ ꯖꯤꯁ ꯇꯔꯥ ꯍꯧꯖꯤꯛ ꯃꯈꯣꯏꯅ ꯖꯤꯁ ꯇꯔꯥ ꯒꯥꯖꯥ ꯃꯅꯨꯡꯗ ꯖꯨꯂꯨꯝ ꯇꯧꯈ꯭ꯔꯤꯕ 21,000 ꯑꯉꯥꯡ ꯄꯤꯛꯂ ꯄꯤꯛꯂꯕꯗꯨꯕꯨ ꯀꯝ ꯇꯧꯔꯒ ꯃꯈꯣꯏꯒꯤ ꯁꯤꯅꯥꯗꯨꯔ ꯃꯈꯣꯏꯒꯤ ꯃꯀꯣꯛꯇꯨꯔ ꯀꯝ ꯇꯧꯔꯒ ꯅꯣꯡꯃꯩ ꯇꯝꯂꯦ ꯀꯥꯞꯄ ꯉꯝꯈ꯭ꯔꯕꯅꯣ? ꯑꯉꯛꯄ ꯆꯜꯂꯤꯕꯅꯤ꯫ ꯈꯟꯊꯗ ꯃꯤꯠ ꯇꯨꯝꯖꯜꯂꯦ ꯈꯟꯗꯅ ꯌꯦꯡꯉꯨꯅꯦ ꯑꯃꯨꯛꯇꯪ꯫ ꯃꯤꯠ ꯇꯨꯝꯖꯜꯂꯒꯅ ꯑꯃꯨꯛꯇꯪ ꯈꯟꯗꯨꯅ ꯌꯦꯡꯉꯣꯕ, ꯑꯉꯥꯡ ꯑꯄꯤꯛ ꯑꯄꯤꯛꯄ ꯁꯥꯟꯅꯔꯤꯕ, ꯐ꯭ꯔꯤꯡ ꯐ꯭ꯔꯤꯡ ꯆꯣꯡꯗꯨꯅ ꯄꯠ ꯄꯠ ꯅꯧꯕꯤ, ꯑꯗꯨꯗ ꯅꯣꯡꯃꯩ ꯀꯥꯞꯄ ꯉꯝꯃꯤꯗꯣ ꯀꯝꯕ ꯃꯤ ꯑꯣꯏꯔꯝꯒꯅꯤ ꯃꯈꯣꯏꯗꯣ? ꯔꯤꯄꯣꯔꯠꯇꯣ ꯑꯝꯇꯪ ꯄꯥꯎ, ꯏꯆꯤꯟ ꯏꯅꯥꯎ ꯃꯌꯥꯝ, ꯒꯨꯒꯜꯗ ꯂꯩꯕꯅꯤ, ꯑꯃꯨꯛꯇꯪ ꯊꯤꯔꯒ ꯄꯥꯎ꯫ UNꯒꯤ ꯔꯤꯄꯣꯔꯠ, ꯍ꯭ꯌꯨꯃꯦꯟ ꯔꯥꯏꯠꯁꯀꯤ ꯔꯤꯄꯣꯔꯠ, ꯒꯖꯥꯗ ꯕꯆꯥ ꯑꯉꯥꯡ ꯀꯤꯂꯤꯡꯒꯤ ꯑꯗꯨꯝ ꯃꯈꯥꯗꯨꯗ ꯂꯩꯔꯝꯅꯤ꯫ ꯃꯥꯒꯤ ꯔꯤꯄꯣꯔꯠꯇꯨꯗ ꯑꯩꯅ ꯄꯔꯦꯡ ꯑꯅꯤ ꯑꯍꯨꯝ ꯈꯛꯇꯅꯤ ꯄꯥꯔꯝꯃꯤ, ꯑꯗꯨꯗꯅꯁꯨ ꯑꯩꯒꯤ ꯄꯦꯜꯈ꯭ꯔꯦ, ꯑꯗꯨꯅꯁꯨ ꯑꯩꯒꯤ ꯈꯥꯗꯅ ꯂꯣꯏꯈ꯭ꯔꯦ꯫ ꯚꯤꯗꯤꯑꯣ ꯀꯦꯃꯦꯔꯥ ꯈꯤꯜꯂꯒ ꯑꯗꯨꯗ ꯄꯨꯔꯥ ꯑꯩꯈꯣꯏꯒꯤ ꯌꯦꯡꯗꯨꯅ ꯂꯩꯔꯒ ꯀꯔꯝ ꯃꯇꯝ ꯊꯣꯛꯂꯛꯏ ꯍꯥꯏꯕꯗꯣ, ꯁꯦꯝ ꯇꯨ ꯁꯦꯝ ꯑꯩꯈꯣꯏ ꯖꯪꯒꯜꯗ ꯁꯤꯀꯥꯔ ꯇꯧꯗ꯭ꯔꯥꯅꯦ, ꯁꯤꯀꯥꯔꯤ ꯃꯈꯩꯅ ꯑꯗꯨꯏ ꯃꯑꯣꯡꯗꯅꯤ꯫ ꯑꯗꯣ ꯍꯧꯖꯤꯛ ꯐꯥꯎꯒꯤꯗꯤ ꯏꯆꯤꯟ ꯏꯅꯥꯎ ꯃꯌꯥꯝ ꯁꯤ ꯈꯛꯇꯅꯤ꯫ ꯃꯗꯨ ꯉꯁꯤꯒꯤ ꯋꯥꯔꯜ ꯀꯞꯁꯦ ꯌꯦꯡꯁꯤ꯫ ꯄꯨꯡ 8ꯗ ꯃꯦꯠꯆꯅꯤ ꯑꯍꯥꯟꯕ, ꯑꯗꯨꯒ 12ꯗ ꯃꯩꯇꯩ ꯄꯥꯉꯜꯒꯤ ꯐ꯭ꯔꯥꯟꯁꯀꯤ ꯈꯦꯂꯥꯅꯤꯀꯣ꯫ ꯃꯩꯇꯩ ꯄꯥꯉꯜꯒꯤ ꯐ꯭ꯔꯥꯟꯁꯀꯤ ꯈꯦꯂꯥꯅꯤ꯫ ꯑꯗꯨꯒ ꯐꯦꯁꯕꯨꯛꯇꯁꯨ ꯑꯩꯅ ꯂꯥꯎꯊꯣꯛꯆꯔꯝꯃꯅꯤ, ꯄꯨꯡ 12ꯒꯤ ꯒꯦꯝꯁꯤꯗ ꯀꯅꯥꯅ ꯉꯝꯒꯅꯤ ꯑꯃꯨꯛꯇꯪ ꯏꯕꯤꯔꯛꯎ ꯍꯥꯏꯅ ꯀꯣꯃꯦꯟꯗ꯫ ꯐ꯭ꯔꯥꯟꯁꯅ ꯀꯌꯥ ꯆꯜꯒꯅꯤ, ꯑꯗꯨꯒ ꯃꯥꯒ ꯁꯥꯟꯅꯔꯤꯗꯨꯅ ꯀꯌꯥ ꯆꯜꯒꯅꯤ, ꯑꯆꯨꯝꯕ ꯌꯥꯎꯕ ꯇꯥꯔꯒꯗꯤ ꯑꯩꯒꯤ ꯇꯔꯞꯇꯒꯤ ꯒꯤꯐ ꯑꯋꯦ ꯃꯆꯥ ꯑꯃꯈꯛꯇꯪ ꯄꯤꯖꯒꯦ ꯍꯥꯏꯅ꯫ ꯐꯥꯔꯁ ꯑꯃꯁꯨꯡ ꯁꯦꯀꯦꯟ ꯈꯛꯇꯅꯤꯀꯣ, ꯑꯗꯨꯁꯨ ꯑꯩ ꯑꯃꯨꯛꯇꯪ ꯐꯦꯁꯕꯨꯛꯇ ꯀ꯭ꯂꯤꯌꯥꯔ ꯇꯧꯔꯝꯒꯦ ꯏꯆꯤꯟ ꯏꯅꯥꯎ ꯃꯌꯥꯝ꯫ ꯑꯗꯣ ꯁꯤ ꯍꯥꯏꯔꯒ ꯉꯁꯤꯒꯤ ꯂꯥꯏꯚꯁꯦ ꯁ꯭ꯋꯥꯏꯁꯤꯗ ꯂꯣꯏꯁꯤꯜꯂꯒꯦ꯫ ꯌꯥꯝꯅ ꯅꯨꯡꯉꯥꯏꯇꯦ, ꯐꯤꯂꯤꯁꯇꯤꯟꯒꯤꯗꯃꯛꯇ ꯗꯨꯋꯥ ꯇꯧꯕꯤꯌꯨ, ꯏꯔꯥꯟꯒꯤꯗꯃꯛꯇ ꯗꯨꯋꯥ ꯇꯧꯕꯤꯌꯨ꯫ ꯁꯦꯡꯅ ꯍꯥꯏꯕꯗ ꯃꯌꯥꯝ ꯄꯨꯝꯅꯃꯛꯇ ꯔꯤꯀ꯭ꯋꯦꯁꯅꯤ, ꯐꯤꯂꯤꯁꯇꯤꯟꯒꯤꯗꯃꯛꯇ ꯌꯥꯝꯅ ꯗꯨꯋꯥꯅꯤ꯫ ꯐꯤꯂꯤꯁꯇꯤꯟ ꯃꯈꯩꯁꯨ ꯌꯥꯝ ꯁꯥꯊꯤꯅ ꯋꯥꯔꯦ, ꯋꯦꯁ ꯕꯦꯡꯗꯁꯨ ꯋꯥꯔꯦ, ꯒꯥꯖꯥꯗꯁꯨ ꯋꯥꯔꯦ꯫ ꯑꯗꯨꯏ ꯃꯊꯛꯇ ꯍꯧꯖꯤꯛ ꯏꯁꯤꯡꯒꯤ ꯌꯥꯝꯅ ꯁꯥꯊꯤꯅ ꯄ꯭ꯔꯣꯕ꯭ꯂꯦꯝꯅꯤ, ꯏꯁꯤꯡꯒꯤ ꯌꯥꯝ ꯁꯥꯊꯤꯅ ꯄ꯭ꯔꯣꯕ꯭ꯂꯦꯝꯅꯤ ꯒꯥꯖꯥꯗ꯫ ꯏꯆꯤꯟ ꯏꯅꯥꯎ ꯃꯌꯥꯝ, ꯌꯥꯝ ꯁꯥꯊꯤꯅ ꯅꯨꯡꯉꯥꯏꯇꯦ, ꯏꯁꯤꯡ ꯊꯛꯅꯤꯡꯉꯥꯏ ꯂꯩꯇꯦ ꯁꯦꯡꯅ ꯍꯥꯏꯕꯗ꯫ ꯑꯗꯨꯏ ꯃꯊꯛꯇ ꯀꯩꯅꯣꯝꯁꯦ, ꯑꯩꯈꯣꯏꯒꯤ ꯕꯣꯔꯗꯔꯁꯤꯁꯨ ꯑꯗꯨꯏ ꯃꯊꯛꯇ ꯆꯥꯎꯅ ꯍꯥꯡꯗꯣꯛꯄ ꯅꯠꯇꯦ꯫ ꯌꯥꯝ ꯁꯥꯊꯤꯅ ꯋꯥꯔꯝꯅꯤ, ꯗꯨꯋꯥ ꯌꯥꯝ ꯖꯔꯨꯔꯤꯅꯤ, ꯕꯦꯀꯁꯨꯔꯅꯤ ꯃꯈꯣꯏꯁꯦ꯫ ꯃꯈꯣꯏꯁꯦ ꯕꯦꯀꯁꯨꯔꯅꯤ꯫ ꯃꯈꯣꯏꯅ ꯊꯝꯃꯨꯝꯅ ꯔꯤꯐ꯭ꯌꯨꯖꯤ ꯃꯈꯩ ꯑꯣꯟꯁꯤꯜꯂꯒ ꯆꯤꯛꯏꯕꯅꯤ ꯍꯧꯖꯤꯛ꯫ ꯔꯤꯐ꯭ꯌꯨꯖꯤ ꯃꯈꯩ ꯅꯨꯡꯁꯤꯈꯤꯕ, ꯗꯤꯜ ꯗꯔꯤꯌꯥ ꯑꯣꯏꯈꯤꯕ, ꯑꯗꯨꯅ ꯑꯣꯟꯁꯤꯜꯂꯒ ꯆꯤꯛꯏꯕꯅꯤ꯫ ꯑꯁꯤ ꯍꯥꯏꯔꯒ ꯂꯣꯏꯖꯔꯒꯦ꯫ ꯑꯁꯂꯥꯃꯨ ꯑꯂꯩꯀꯨꯝ, ꯕꯥꯏ꯫